ꯃꯩꯇꯩ ꯑꯃꯗꯤ ꯀꯨꯀꯤꯒꯤ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯇꯣꯉꯥꯟ ꯇꯣꯉꯥꯟꯕ ꯃꯤꯍꯨꯠ ꯀꯥꯡꯕꯨꯁꯤꯡ ꯌꯥꯎꯅ ꯉꯁꯤ ꯅ꯭ꯌꯨ ꯗꯦꯜꯂꯤꯗ ꯅꯥꯀꯜ ꯑꯍꯨꯝꯒꯤ ꯋꯥꯔꯤ ꯁꯥꯟꯅꯕ ꯍꯧꯈ꯭ꯔꯦ꯫ ꯆꯨꯔꯥꯆꯥꯟꯗꯄꯨꯔ ꯗꯤꯁꯇ꯭ꯔꯤꯛꯀꯤ ꯅ꯭ꯌꯨ ꯖꯣꯚꯦꯡ ꯚꯤꯂꯦꯖꯇ ꯍꯨꯏꯅ ꯆꯤꯛꯄꯗꯒꯤ ꯁꯟꯗꯣꯛꯀꯟꯕ ꯔꯦꯕꯤꯁ ꯂꯥꯏꯅꯥ ꯁꯟꯗꯣꯔꯛꯄ ꯊꯦꯡꯅꯕꯗꯒꯤ ꯗꯤꯁꯇ꯭ꯔꯤꯛ ꯃꯦꯖꯤꯁꯇ꯭ꯔꯦꯠ ꯆꯨꯔꯥꯆꯥꯟꯗꯄꯨꯔꯅ ꯀꯟꯇꯦꯟꯃꯦꯟꯠ ꯖꯣꯟꯅꯤ ꯍꯥꯏꯅ ꯂꯥꯎꯊꯣꯛꯈ꯭ꯔꯦ꯫ ꯑꯃꯗꯤ ꯃꯅꯤꯄꯨꯔꯗꯒꯤ MLA ꯀꯌꯥꯅ ꯁꯔꯨꯛ ꯌꯥꯗꯨꯅ ꯒꯨꯋꯥꯍꯥꯇꯤꯒꯤ ꯔꯨꯛꯃꯤꯅꯤ ꯅꯒꯔ ꯑꯣꯗꯤꯇꯣꯔꯤꯌꯝꯗ ꯄꯥꯡꯊꯣꯛꯈꯤꯕ ꯑꯍꯥꯟꯕ ꯑꯁꯥꯝ ꯁ꯭ꯇꯦꯠ ꯂꯦꯚꯦꯜ ꯍꯨꯟ ꯊꯥꯗꯧ ꯀꯜꯆꯔꯦꯜ ꯐꯦꯁꯇꯤꯚꯦꯜ 2025 ꯍꯧꯗꯣꯛꯈ꯭ꯔꯦ꯫ ꯈꯨꯔꯨꯝꯖꯔꯤ꯫ ISCOM Manipuri ꯄꯥꯎ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯄꯥꯎ ꯁꯟꯗꯣꯛꯅ ꯄꯤꯖꯔꯤ꯫ ꯃꯩꯇꯩ ꯑꯃꯗꯤ ꯀꯨꯀꯤꯒꯤ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯇꯣꯉꯥꯟ ꯇꯣꯉꯥꯟꯕ ꯃꯤꯍꯨꯠ ꯀꯥꯡꯕꯨꯁꯤꯡ ꯌꯥꯎꯅ ꯅ꯭ꯌꯨ ꯗꯦꯜꯂꯤꯗ ꯅꯥꯀꯜ ꯑꯍꯨꯝꯒꯤ ꯋꯥꯔꯤ ꯁꯥꯟꯅꯔꯦ꯫ ꯄꯟꯕ ꯌꯥꯏ ꯃꯗꯨꯗꯤ ꯉꯔꯥꯡ ꯑꯌꯨꯛ ꯌꯨꯅꯤꯌꯟ ꯍꯣꯝ ꯃꯤꯅꯤꯁꯇꯔ ꯑꯃꯤꯠ ꯁꯥꯍꯅꯁꯨ ꯄꯥꯔꯂꯤꯌꯥꯃꯦꯟꯠꯀꯤ ꯔꯥꯖ꯭ꯌ ꯁꯚꯥꯗ ꯐꯣꯡꯗꯣꯛꯈꯤꯕ ꯋꯥꯐꯝ ꯑꯃꯗ ꯃꯅꯤꯄꯨꯔꯗ ꯊꯣꯛꯂꯤꯕ ꯀꯥꯡꯂꯨꯞ ꯑꯅꯤꯒꯤ ꯏꯔꯥꯡ ꯑꯁꯤ ꯂꯣꯏꯁꯤꯟꯅꯕ ꯀꯥꯡꯂꯨꯞ ꯑꯅꯤꯃꯛꯀꯤ ꯃꯤꯍꯨꯠꯁꯤꯡꯒ ꯄꯨꯟꯅ ꯐꯝꯃꯤꯟꯅꯗꯨꯅ ꯑꯍꯨꯝꯁꯨꯕ ꯑꯃꯗꯤ ꯑꯔꯣꯏꯕ ꯇꯥꯡꯀꯛꯀꯤ ꯑꯣꯏꯅ ꯅ꯭ꯌꯨ ꯗꯦꯜꯂꯤꯗ ꯋꯥꯔꯤ ꯁꯥꯟꯅꯔꯒꯅꯤ ꯍꯥꯏꯕ ꯋꯥꯐꯝ ꯊꯝꯕ ꯂꯩꯈ꯭ꯔꯕꯅꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯤꯟꯗꯨꯅ ꯉꯁꯤ ꯅ꯭ꯌꯨ ꯗꯦꯜꯂꯤꯗ ꯐꯝꯕ ꯍꯧꯈꯤꯕ ꯃꯤꯐꯝ ꯑꯁꯤꯗ All Manipur United Clubs Organisation, ꯑꯃꯨꯀꯣꯒꯤ president ꯐꯩꯔꯣꯏꯖꯝ ꯅꯟꯗꯣ ꯂꯨꯋꯥꯡ ꯌꯥꯎꯕ ꯃꯤꯍꯨꯠ ꯑꯍꯨꯝ ꯑꯃꯗꯤ ꯐꯦꯗꯔꯦꯁꯟ ꯑꯣꯐ ꯁꯤꯚꯤꯜ ꯁꯣꯁꯥꯏꯇꯤꯁ, ꯐꯣꯛꯁꯀꯤ ꯄ꯭ꯔꯁꯤꯗꯦꯟꯠ ꯏꯟꯆꯥꯔꯖ BM ꯌꯥꯏꯃ ꯌꯥꯎꯕ ꯃꯤꯍꯨꯠ ꯑꯍꯨꯝ, ꯍꯥꯏꯕꯗꯤ ꯄꯨꯟꯅ ꯃꯤꯑꯣꯏ ꯇꯔꯨꯛꯁꯨ ꯁꯔꯨꯛ ꯌꯥꯔꯤ꯫ ꯅꯥꯀꯜ ꯑꯃꯗꯅ ꯃꯥꯔ ꯏꯟꯄꯤ ꯑꯃꯗꯤ ꯀꯨꯀꯤ-ꯖꯣ ꯀꯥꯎꯟꯁꯤꯜꯒꯤ ꯑꯄꯨꯟꯕ ꯕꯣꯗꯤ ꯑꯃ ꯑꯣꯏꯔꯤꯕ ꯖꯣꯃꯤ ꯀꯥꯎꯟꯁꯤꯜꯒꯤ ꯃꯤꯍꯨꯠ ꯀꯥꯡꯕꯨ ꯑꯃꯁꯨ ꯃꯤꯐꯝ ꯑꯁꯤꯗ ꯁꯔꯨꯛ ꯌꯥꯔꯤ꯫ ꯑꯗꯨꯃꯛꯄꯨ ꯀꯅꯥ ꯀꯅꯥ ꯌꯥꯎꯕꯒꯦ ꯍꯥꯏꯕꯗꯨꯗꯤ ꯍꯧꯖꯤꯛ ꯐꯥꯎꯕꯒꯤ ꯑꯣꯏꯅ ꯈꯪꯕ ꯉꯝꯗ꯭ꯔꯤ꯫ ꯅꯥꯀꯜ ꯑꯍꯨꯝꯒꯤ ꯃꯤꯐꯝ ꯑꯁꯤꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯥꯏꯀꯩꯗꯒꯤ ꯅꯣꯔꯊ ꯏꯁ꯭ꯠꯀꯤ ꯑꯦꯗꯚꯥꯏꯖꯔ AK Mishra ꯌꯥꯎꯅ ꯃꯤꯅꯤꯁꯇ꯭ꯔꯤ ꯑꯁꯤꯒꯤ ꯑꯣꯐꯤꯁꯤꯌꯦꯜ ꯈꯔꯁꯨ ꯁꯔꯨꯛ ꯌꯥꯔꯤ ꯍꯥꯏꯔꯤ꯫ ꯆꯨꯔꯥꯆꯥꯟꯗꯄꯨꯔ ꯗꯤꯁꯇ꯭ꯔꯤꯛꯀꯤ ꯃꯅꯨꯡ ꯆꯟꯅ ꯂꯩꯕ ꯅ꯭ꯌꯨ ꯖꯣꯚꯦꯡ ꯚꯤꯂꯦꯖꯇ ꯍꯨꯏꯅ ꯆꯤꯛꯄꯗꯒꯤ ꯁꯟꯗꯣꯛꯀꯟꯕ ꯂꯥꯏꯅꯥ ꯔꯦꯕꯤꯁꯅꯤ ꯍꯥꯏꯅ ꯆꯤꯡꯅꯕ ꯀꯦꯁ ꯈꯔ ꯊꯦꯡꯅꯔꯛꯄꯗꯒꯤ ꯗꯤꯁꯇ꯭ꯔꯤꯛ ꯃꯦꯖꯤꯁꯇ꯭ꯔꯦꯠ ꯆꯨꯔꯥꯆꯥꯟꯗꯄꯨꯔꯅ ꯍꯥꯏꯔꯤꯕ ꯃꯐꯝ ꯑꯗꯨꯕꯨ ꯀꯟꯇꯦꯟꯃꯦꯟꯠ ꯖꯣꯟꯅꯤ ꯍꯥꯏꯅ ꯂꯥꯎꯊꯣꯛꯈ꯭ꯔꯦ꯫ ꯗꯤꯁꯇ꯭ꯔꯤꯛ ꯚꯦꯇꯔꯤꯅꯔꯤ ꯑꯣꯐꯤꯁ ꯆꯨꯔꯥꯆꯥꯟꯗꯄꯨꯔꯒꯤ ꯖꯣꯏꯟꯠ ꯗꯤꯔꯦꯛꯇꯔꯅ ꯗꯤꯁꯇ꯭ꯔꯤꯛ ꯑꯁꯤꯒꯤ ꯗꯦꯄ꯭ꯌꯨꯇꯤ ꯀꯃꯤꯁꯅꯔꯗ ꯄꯤꯔꯛꯈꯤꯕ ꯔꯤꯄꯣꯔꯠ ꯑꯃꯗ ꯖꯅꯋꯥꯔꯤꯒꯤ ꯇꯥꯡ 1ꯗꯒꯤꯅ ꯃꯃꯥꯡ ꯊꯥ ꯐꯥꯎꯕꯗ, ꯍꯥꯏꯕꯗꯤ ꯃꯥꯔꯆ ꯊꯥ ꯐꯥꯎꯕꯗ ꯆꯨꯔꯥꯆꯥꯟꯗꯄꯨꯔ ꯗꯤꯁꯇ꯭ꯔꯤꯛ ꯍꯣꯁꯄꯤꯇꯥꯜꯗ ꯍꯨꯏꯅ ꯆꯤꯛꯄꯒꯤ ꯄꯦꯁꯦꯟꯠ 447 ꯂꯥꯌꯦꯡꯕ ꯂꯥꯛꯈꯤ ꯍꯥꯏꯕ ꯋꯥꯐꯝ ꯐꯣꯡꯗꯣꯛꯈꯤ꯫ ꯃꯁꯤꯅ ꯃꯔꯝ ꯑꯣꯏꯔꯒ ꯉꯔꯥꯡ ꯗꯤꯁꯇ꯭ꯔꯤꯛ ꯃꯦꯖꯤꯁꯇ꯭ꯔꯦꯠꯅ ꯆꯨꯔꯥꯆꯥꯟꯗꯄꯨꯔꯒꯤ ꯅ꯭ꯌꯨ ꯖꯣꯚꯦꯡ ꯍꯥꯏꯅ ꯈꯪꯅꯔꯤꯕ ꯃꯐꯝ ꯑꯁꯤꯕꯨ ꯈꯨꯗꯛꯇꯒꯤ ꯀꯟꯇꯦꯟꯃꯦꯟꯠ ꯖꯣꯟ ꯑꯣꯏꯔꯒꯅꯤ ꯍꯥꯏꯅ ꯂꯥꯎꯊꯣꯔꯛꯈꯤꯕꯅꯤ꯫ ꯗꯤꯁꯇ꯭ꯔꯤꯛ ꯃꯦꯖꯤꯁꯇ꯭ꯔꯦꯠ ꯑꯁꯤꯅ ꯉꯔꯥꯡ ꯊꯣꯛꯈꯤꯕ ꯑꯣꯔꯗꯔ ꯑꯃꯒꯤ ꯃꯇꯨꯡ ꯏꯟꯅ ꯑꯦꯄꯤꯗꯦꯃꯤꯛ ꯗꯤꯖꯤꯖꯦꯁ ꯑꯦꯛ 1897ꯒꯤ ꯃꯈꯥꯗ ꯃꯐꯝ ꯑꯁꯤꯗ ꯃꯤ ꯆꯪꯊꯣꯛ ꯆꯪꯁꯤꯟ ꯇꯧꯕꯗ ꯑꯊꯤꯡꯕ ꯑꯁꯤ ꯊꯝꯈꯤꯕꯅꯤ ꯍꯥꯏꯔꯤ꯫ ꯗꯤꯁꯇ꯭ꯔꯤꯛ ꯑꯁꯤꯗ ꯂꯩꯔꯤꯕ ꯍꯨꯏ ꯑꯃꯗꯤ ꯍꯧꯗꯣꯡ ꯈꯨꯗꯤꯡꯃꯛꯇ ꯗꯤꯁꯇ꯭ꯔꯤꯛ ꯚꯦꯇꯔꯤꯅꯔꯤ ꯗꯤꯄꯥꯔꯠꯃꯦꯟꯠꯀꯤ ꯃꯥꯏꯀꯩꯗꯒꯤ ꯍꯤꯗꯥꯛ ꯀꯥꯞꯊꯣꯛꯄꯒꯤ ꯊꯕꯛ ꯈꯨꯗꯛꯇꯒꯤ ꯄꯥꯏꯈꯠꯅꯕ ꯌꯥꯊꯪ ꯇꯧꯊꯈꯤꯕꯒ ꯂꯣꯏꯅꯅ ꯃꯔꯝ ꯆꯥꯗꯅ ꯀꯅꯥ ꯑꯃꯠꯇꯅ ꯍꯨꯏ ꯑꯃꯗꯤ ꯍꯧꯗꯣꯡ ꯄꯨꯗꯨꯅ ꯆꯠꯄ ꯌꯥꯔꯣꯏ꯫ ꯃꯁꯤꯒꯤ ꯃꯊꯛꯇ ꯗꯤꯁꯇ꯭ꯔꯤꯛ ꯑꯁꯤꯒꯤ ꯃꯅꯨꯡꯗ ꯃꯈꯜ ꯑꯃꯠꯇꯒꯤ ꯆꯥꯅꯕꯅꯤ ꯍꯥꯏꯗꯨꯅ ꯍꯨꯏ ꯌꯣꯟꯕ ꯌꯥꯔꯣꯏ꯫ ꯍꯥꯏꯔꯤꯕ ꯌꯥꯊꯪ ꯑꯁꯤ ꯉꯥꯛꯅ ꯆꯠꯅꯕ ꯄꯨꯂꯤꯁ ꯑꯃꯗꯤ ꯚꯦꯇꯔꯤꯅꯔꯤ ꯑꯣꯐꯤꯁꯤꯌꯦꯜꯁꯤꯡꯅ ꯊꯕꯛ ꯄꯥꯏꯈꯠꯀꯅꯤ꯫ ꯀꯔꯤꯒꯨꯝꯕ ꯍꯥꯏꯔꯤꯕ ꯌꯥꯊꯪ ꯑꯁꯤꯕꯨ ꯏꯟꯗꯕꯁꯤꯡꯒꯤ ꯃꯊꯛꯇ ꯚꯥꯔꯇꯤꯌ ꯅ꯭ꯌꯥꯌ ꯁꯟꯍꯤꯇꯥꯒꯤ ꯁꯦꯛꯁꯟ 292 ꯑꯃꯗꯤ 293ꯒꯤ ꯃꯈꯥꯗ ꯆꯩꯔꯥꯛ ꯐꯪꯕ ꯌꯥꯏ ꯍꯥꯏꯔꯤ꯫ ꯆꯨꯔꯥꯆꯥꯟꯗꯄꯨꯔ ꯗꯤꯁꯇ꯭ꯔꯤꯛ ꯃꯅꯨꯡꯗ ꯂꯩꯕ ꯍꯨꯏ ꯂꯣꯏꯔꯤꯕ ꯏꯃꯨꯡꯁꯤꯡꯒꯤ ꯃꯤꯑꯣꯏꯁꯤꯡꯅ ꯈꯨꯗꯛꯇ ꯑꯦꯟꯇꯤ ꯔꯦꯕꯤꯁ ꯍꯤꯗꯥꯛ ꯀꯥꯞꯊꯣꯛꯄꯤꯒꯗꯕꯅꯤ ꯍꯥꯏꯅ ꯑꯣꯔꯗꯔ ꯑꯁꯤꯗ ꯄꯜꯂꯛꯂꯤ꯫ BJPꯅ ꯂꯨꯆꯤꯡꯕ ꯃꯃꯥꯡꯗ ꯂꯩꯔꯝꯕ ꯂꯩꯉꯥꯛꯇ ꯌꯥꯎꯔꯝꯕ MLA ꯀꯌꯥꯅ ꯉꯔꯥꯡ ꯒꯨꯋꯥꯍꯥꯇꯤꯒꯤ ꯔꯨꯛꯃꯤꯅꯤ ꯅꯒꯔ ꯑꯣꯗꯤꯇꯣꯔꯤꯌꯝꯗ ꯄꯥꯡꯊꯣꯛꯈꯤꯕ ꯑꯍꯥꯟꯕ ꯑꯁꯥꯝ ꯁ꯭ꯇꯦꯠ ꯂꯦꯚꯦꯜ ꯍꯨꯟ ꯊꯥꯗꯧ ꯀꯜꯆꯔꯦꯜ ꯐꯦꯁꯇꯤꯚꯦꯜ 2025ꯇ ꯁꯔꯨꯛ ꯌꯥꯈ꯭ꯔꯦ꯫ ꯉꯔꯥꯡꯒꯤ ꯊꯧꯔꯝ ꯑꯗꯨꯗ ꯕꯤꯁꯅꯨꯄꯨꯔ ACꯒꯤ BJP MLA ꯒꯣꯕꯤꯟꯗꯥꯁ ꯀꯣꯟꯊꯧꯖꯝ, ꯃꯣꯏꯔꯥꯡ ACꯒꯤ MLA ꯊꯣꯉꯥꯝ ꯁꯥꯟꯇꯤ, ꯀꯛꯆꯤꯡ ACꯒꯤ MLA Mayanglambam ꯔꯃꯦꯁꯣꯔ, ꯅꯨꯡꯕꯥ ACꯒꯤ MLA ꯗꯤꯒꯥꯡꯂꯨꯡ ꯒꯥꯟꯃꯩꯅꯆꯤꯡꯕꯅ ꯁꯔꯨꯛ ꯌꯥꯈꯤ꯫ ꯊꯥꯗꯧ ꯀꯝꯃ꯭ꯌꯨꯅꯤꯇꯤ ꯏꯟꯇꯔꯅꯦꯁꯅꯦꯜ, ꯊꯥꯗꯧ ꯏꯟꯄꯤ ꯃꯅꯤꯄꯨꯔ ꯑꯃꯗꯤ ꯊꯥꯗꯧ ꯁ꯭ꯇꯨꯗꯦꯟꯠꯁ ꯑꯦꯁꯣꯁꯤꯌꯦꯁꯟ, GSQꯅ ꯁꯤꯟꯗꯨꯅ ꯄꯥꯡꯊꯣꯛꯈꯤꯕ ꯍꯨꯟ ꯊꯥꯗꯧ ꯐꯦꯁꯇꯤꯚꯦꯜ ꯑꯗꯨꯗ ꯑꯁꯥꯝꯒꯤ ꯃꯅꯨꯡ ꯆꯟꯅ ꯂꯩꯔꯤꯕ ꯀꯥꯔꯕꯤ ꯑꯪꯂꯣꯡ, ꯗꯤꯃꯥ ꯍꯁꯥꯎ ꯑꯣꯇꯣꯅꯣꯃꯁ ꯗꯤꯁꯇ꯭ꯔꯤꯛꯇꯒꯤ ꯑꯃꯗꯤ NC ꯍꯤꯜꯁꯇꯒꯤ ꯊꯥꯗꯧ ꯀꯌꯥꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯊꯥꯗꯧ ꯐꯨꯔꯨꯞꯀꯤ ꯂꯨꯆꯤꯡꯕ ꯑꯃꯁꯨ ꯑꯣꯏꯔꯤꯕ ꯂꯣꯏꯅꯅ BJP ꯃꯅꯤꯄꯨꯔꯒꯤ ꯋꯥꯉꯥꯡꯂꯣꯏ D Michael Lamjathang ꯍꯥꯎꯀꯤꯞꯅ ꯍꯥꯏꯈꯤꯕꯗ, ꯀꯨꯝ ꯑꯃꯒꯤ ꯑꯅꯧꯕ ꯃꯔꯨ ꯃꯔꯥꯡ ꯊꯥꯗꯨꯅ ꯃꯌꯣꯜ ꯆꯣꯡꯈꯠꯂꯛꯄꯒꯤ ꯍꯔꯥꯎ ꯇꯌꯥꯝꯕ ꯊꯥꯗꯧꯁꯤꯡꯒꯤ ꯏꯅꯥꯛ ꯈꯨꯜꯂꯕ ꯆꯠꯅꯕꯤ ꯑꯗꯨꯕꯨ ꯎꯠꯄ ꯊꯧꯔꯝꯅꯤ ꯍꯥꯏꯈꯤ꯫ ꯑꯁꯥꯝ ꯃꯅꯨꯡꯗ ꯊꯥꯗꯧ ꯐꯨꯔꯨꯞ ꯑꯁꯤ ꯌꯦꯜꯍꯧꯃꯤ ꯑꯃ ꯑꯣꯏꯅ ꯂꯩꯔꯛꯂꯤ ꯑꯃꯗꯤ ꯊꯥꯗꯧꯁꯤꯡꯒꯤ ꯇꯣꯞ ꯇꯣꯞꯄ ꯁꯛꯇꯝ ꯑꯗꯨ ꯎꯠꯄꯒ ꯂꯣꯏꯅꯅ ꯊꯥꯗꯧ ꯐꯨꯔꯨꯞ ꯑꯁꯤ ꯀꯨꯀꯤꯅꯤ ꯍꯥꯏꯅ ꯃꯤꯌꯥꯝꯅ ꯂꯥꯟꯅ ꯎꯔꯤꯕ ꯑꯗꯨ ꯃꯥꯂꯦꯝꯒꯤ ꯃꯤꯌꯥꯝꯗ ꯊꯥꯗꯧꯗꯤ ꯀꯨꯀꯤ ꯅꯠꯇꯦ ꯍꯥꯏꯕꯗꯨ ꯈꯪꯍꯟꯅꯕ ꯑꯃꯠꯇ ꯑꯣꯏꯅ ꯄꯨꯟꯁꯤꯟꯗꯨꯅ ꯊꯧꯔꯝ ꯑꯁꯤ ꯄꯥꯡꯊꯣꯛꯄꯅꯤ ꯍꯥꯏꯈꯤ꯫ Today is a momentous day for the Thadou indigenous tribe of Assam. So we all came together to unite and to celebrate our long lost Thadou cultural identity called Hun, Hun Thadou Cultural Festival. It is a festival celebrated in the month of spring. It's a spring festival, and it is a celebration of the sprouting and germination of seeds which we have sown. The Thadous of Karbi Anglong, Thadous of Dima Hasao, Thadous all over the world have come together to revive the long lost Thadou cultural identity. We came here to motivate the Thadous of Assam who have been rooted with the history and the culture of Assam state. Bolero ꯑꯃꯗ ꯂꯥꯛꯄ ꯃꯁꯛ ꯈꯪꯗꯕ ꯃꯤꯑꯣꯏ ꯈꯔꯅ ꯄꯥꯠꯁꯣꯏ ꯄꯥꯔꯠ 4ꯗ ꯂꯩꯕ ꯂꯥꯏꯇꯣꯟꯖꯝ ꯗꯤꯂꯤꯞ ꯀꯧꯕ ꯃꯤꯑꯣꯏ ꯑꯃ ꯐꯥꯗꯨꯅ ꯄꯨꯈ꯭ꯔꯦ ꯍꯥꯏꯕ ꯄꯥꯎ ꯑꯃ ꯐꯪꯕꯗꯒꯤ ꯃꯗꯨꯒ ꯃꯔꯤ ꯂꯩꯅꯅ ꯃꯅꯤꯄꯨꯔ ꯄꯨꯂꯤꯁꯅ ꯆꯠꯊꯈꯤꯕ ꯊꯤꯕ ꯍꯨꯝꯕꯒꯤ ꯊꯕꯛ ꯑꯃꯗ ꯄꯥꯝꯕꯩꯅ ꯂꯨꯆꯤꯡꯕ UNLFꯀꯤ ꯃꯤꯑꯣꯏ ꯑꯅꯤ ꯐꯥꯒꯠꯄ ꯉꯝꯈ꯭ꯔꯦ ꯍꯥꯏꯔꯤ꯫ ꯐꯥꯒꯠꯂꯕ ꯃꯤꯑꯣꯏ ꯑꯅꯤ ꯑꯗꯨꯗꯤ ꯅꯝꯕꯣꯜ ꯐꯣꯏꯖꯤꯡ ꯑꯋꯥꯡ ꯂꯩꯀꯥꯏꯗꯒꯤ ꯈꯨꯟꯗ꯭ꯔꯥꯛꯄꯝ ꯔꯥꯀꯦꯁ ꯁꯤꯡ, ꯑꯇꯣꯞꯄ ꯃꯤꯡ ꯊꯣꯝꯕ, ꯑꯃꯗꯤ ꯈꯨꯟꯗ꯭ꯔꯥꯛꯄꯝ ꯆꯥꯔꯜꯁ ꯀꯧꯏ ꯍꯥꯏꯔꯤ꯫ ꯃꯈꯣꯏ ꯑꯅꯤꯃꯛ ꯂꯩꯀꯥꯏ ꯑꯁꯤꯃꯛꯇꯗ ꯂꯩꯕ ꯈꯨꯟꯗ꯭ꯔꯥꯛꯄꯝ ꯏꯅꯥꯎꯇꯣꯟ ꯀꯧꯕ ꯃꯤꯑꯣꯏ ꯑꯃꯒꯤ ꯌꯨꯝꯗꯒꯤ ꯐꯥꯒꯠꯈꯤꯕꯅꯤ꯫ ꯃꯈꯣꯏ ꯑꯅꯤꯅ ꯐꯥꯗꯨꯅ ꯄꯨꯔꯝꯕ ꯃꯤꯑꯣꯏ ꯑꯗꯨꯁꯨ ꯄꯨꯂꯤꯁꯅ ꯀꯟꯈ꯭ꯔꯦ ꯍꯥꯏꯔꯤ꯫ ꯕꯤꯁꯅꯨꯄꯨꯔ ꯗꯤꯁꯇ꯭ꯔꯤꯛꯀꯤ ꯀꯩꯕꯨꯜ ꯂꯝꯖꯥꯎ ꯄꯨꯂꯤꯁ ꯁ꯭ꯇꯦꯁꯟꯒꯤ ꯃꯅꯨꯡ ꯆꯟꯅ ꯂꯩꯔꯤꯕ ꯂꯥꯏꯁꯣꯏ ꯆꯤꯡꯗꯒꯤ ꯉꯔꯥꯡ ꯁꯦꯀ꯭ꯌꯨꯔꯤꯇꯤ ꯐꯣꯔꯁꯅ ꯈꯨꯠꯁꯨ ꯈꯨꯠꯂꯥꯏ ꯀꯌꯥ ꯐꯥꯒꯠꯈ꯭ꯔꯦ꯫ ꯈꯨꯠꯁꯨ ꯈꯨꯠꯂꯥꯏꯁꯤꯡ ꯑꯗꯨꯗ ꯃꯦꯒꯥꯖꯤꯟꯒ ꯀꯣꯟꯅꯅ SLR rifle, carbine machine gun, 303 rifle, double barrel ꯅꯣꯡꯃꯩ, ꯅꯣꯡꯃꯩ ꯃꯔꯨꯁꯤꯡ, bullet proof helmet, tear gas shell, tear smoke grenade, number 80 grenade, bullet proof plate, bullet proof jacket, Baofeng set, camouflage ꯄꯦꯟꯅꯆꯤꯡꯕꯁꯤꯡ ꯌꯥꯎꯔꯤ ꯍꯥꯏꯔꯤ꯫ ꯅꯥꯀꯜ ꯑꯃꯗꯅ, ꯁꯦꯀ꯭ꯌꯨꯔꯤꯇꯤ ꯐꯣꯔꯁꯅ ꯉꯔꯥꯡ ꯈꯣꯡꯖꯣꯝ ꯈꯦꯕꯁꯤꯡ ꯃꯅꯥꯛꯇꯒꯤ ꯂꯣꯟꯅ ꯊꯤꯡꯈ꯭ꯔꯕ ꯂꯥꯜꯍꯧꯂꯨꯞ KCP(PWG)ꯒꯤ ꯃꯤꯑꯣꯏ ꯑꯃ ꯈꯨꯠꯂꯥꯏꯒ ꯀꯣꯟꯅꯅ ꯐꯥꯔꯦ ꯍꯥꯏꯔꯤ꯫ ꯐꯥꯔꯕ ꯃꯤꯑꯣꯏ ꯑꯗꯨꯗꯤ ꯑꯍꯣꯡꯁꯥꯡꯕꯝ ꯅꯥꯎꯕꯤ ꯁꯤꯡ ꯀꯧꯏ, ꯂꯩꯐꯝ ꯈꯣꯡꯖꯣꯝ ꯈꯦꯕꯁꯤꯡ ꯑꯗꯨꯃꯛꯇꯗꯒꯤꯅꯤ ꯍꯥꯏꯔꯤ꯫ ꯃꯉꯣꯟꯗꯒꯤ ꯃꯦꯒꯥꯖꯤꯟꯒ ꯀꯣꯟꯅꯅ M20 pistol ꯑꯃꯒ ꯃꯔꯨ ꯑꯅꯤ ꯑꯃꯒ ꯐꯪꯂꯦ ꯍꯥꯏꯔꯤ꯫ ꯑꯃꯔꯣꯝꯗ, ꯃꯈꯥ ꯇꯥꯅ ꯆꯠꯊꯈꯤꯕ ꯑꯣꯄꯔꯦꯁꯟ ꯑꯃꯗ ꯁꯦꯀ꯭ꯌꯨꯔꯤꯇꯤ ꯐꯣꯔꯁꯅ KCP(PWG)ꯒꯤ ꯃꯤꯑꯣꯏ ꯑꯃꯒꯁꯨ ꯈꯨꯔꯥꯏ ꯀꯣꯡꯄꯥꯜ ꯂꯥꯏꯁ꯭ꯔꯝ ꯂꯩꯀꯥꯏꯗꯒꯤ ꯐꯥꯒꯠꯈꯤ꯫ ꯐꯥꯒꯠꯂꯕ ꯃꯤꯑꯣꯏ ꯑꯗꯨꯗꯤ ꯃꯥꯏꯕꯝ ꯇꯣꯝꯕ ꯁꯤꯡ, ꯑꯇꯣꯞꯄ ꯃꯤꯡ ꯂꯣꯌꯥ, ꯂꯩꯐꯝ ꯊꯧꯕꯥꯜ ꯇꯦꯟꯊꯥ ꯈꯨꯟꯖꯥꯎ, ꯍꯧꯖꯤꯛ ꯍꯧꯖꯤꯛꯅ ꯈꯨꯔꯥꯏ ꯀꯣꯡꯄꯥꯜ ꯂꯥꯏꯁ꯭ꯔꯝ ꯂꯩꯀꯥꯏꯗ ꯂꯩꯕꯅꯤ꯫ ꯃꯍꯥꯛꯀꯤ ꯃꯐꯝꯗꯒꯤ 9 mmꯒꯤ ꯄꯤꯁꯇꯣꯜ ꯑꯃꯒ ꯃꯔꯨ ꯇꯔꯨꯛ ꯌꯥꯎꯕ ꯃꯦꯒꯥꯖꯤꯟ ꯑꯃꯒ ꯐꯪꯂꯦ ꯍꯥꯏꯔꯤ꯫ All India Coordinated Research Project, AICRP, ICAR, Indian Agricultural Research Institute, New Delhiꯒꯤ ꯃꯤꯠꯌꯦꯡ ꯃꯈꯥꯗ College of Agriculture, CAU, ꯏꯝꯐꯥꯜꯒꯤ AICRP on Honey Bees and Pollinatorꯅ North East Hills Programꯒꯤ ꯃꯈꯥꯗ Promoting Scientific Beekeeping for Livelihood Security ꯍꯥꯏꯕ ꯆꯌꯣꯜ ꯑꯃ ꯆꯨꯞꯅ ꯆꯠꯊꯒꯗꯕ ꯇ꯭ꯔꯦꯅꯤꯡ ꯄ꯭ꯔꯣꯒ꯭ꯔꯥꯝ ꯑꯃ CAU ꯏꯝꯐꯥꯜꯒꯤ ꯗꯤꯟ ꯄ꯭ꯔꯣꯐꯦꯁꯔ ꯏꯟꯗꯤꯔꯥ ꯁꯔꯥꯡꯊꯦꯝꯅ ꯆꯤꯐ ꯒꯦꯁ ꯑꯣꯏꯅ ꯁꯔꯨꯛ ꯌꯥꯗꯨꯅ ꯍꯧꯗꯣꯛꯈ꯭ꯔꯦ꯫ ꯏꯔꯣꯏꯁꯦꯝꯕꯗ ꯂꯩꯕ ꯀꯣꯂꯦꯖ ꯑꯣꯐ ꯑꯦꯒ꯭ꯔꯤꯀꯜꯆꯔꯒꯤ ꯀꯟꯐꯔꯦꯟꯁ ꯍꯣꯜꯗ ꯄꯥꯡꯊꯣꯛꯈꯤꯕ ꯇ꯭ꯔꯦꯅꯤꯡ ꯄ꯭ꯔꯣꯒ꯭ꯔꯥꯝ ꯍꯧꯗꯣꯛꯄꯒꯤ ꯊꯧꯔꯝ ꯑꯗꯨꯗ CAU ꯏꯝꯐꯥꯜꯒꯤ Department of Genetics and Plant Breedingꯒꯤ professor N Brajendra ꯁꯤꯡꯅ ꯄ꯭ꯔꯁꯤꯗꯦꯟꯠ, COA CAU ꯏꯝꯐꯥꯜꯒꯤ AICRPꯒꯤ ꯀꯣ-ꯄ꯭ꯔꯤꯟꯁꯤꯄꯥꯜ ꯏꯟꯚꯦꯁꯇꯤꯒꯦꯇꯔ ꯗꯣꯛꯇꯔ Kh ꯏꯕꯣꯍꯜ ꯁꯤꯡ ꯑꯃꯗꯤ ꯗꯤꯄꯥꯔꯠꯃꯦꯟꯠ ꯑꯣꯐ ꯍꯣꯔꯇꯤꯀꯜꯆꯔꯒꯤ ꯄ꯭ꯔꯣꯐꯦꯁꯔ U ꯆꯥꯎꯕ ꯁꯤꯡꯅ ꯒꯦꯁ ꯑꯣꯐ ꯑꯣꯅꯔꯁꯤꯡ ꯑꯣꯏꯅ ꯁꯔꯨꯛ ꯌꯥꯈꯤ꯫ ꯇ꯭ꯔꯦꯅꯤꯡ ꯄ꯭ꯔꯣꯒ꯭ꯔꯥꯝ ꯑꯗꯨꯒ ꯃꯔꯤ ꯂꯩꯅꯅ ꯆꯤꯐ ꯒꯦꯁ ꯑꯣꯏꯅ ꯁꯔꯨꯛ ꯌꯥꯈꯤꯕ Director of Instruction and Dean Professor Indira ꯁꯔꯥꯡꯊꯦꯝꯅ ꯍꯥꯏꯈꯤꯕꯗ, ꯊꯕꯛ ꯐꯪꯗ꯭ꯔꯤꯕ ꯅꯍꯥꯁꯤꯡꯗ ꯈꯣꯏ ꯂꯣꯛꯇꯨꯅ ꯃꯁꯥꯅ ꯃꯁꯥꯕꯨ ꯊꯕꯛ ꯄꯤꯖꯕ ꯉꯝꯅꯕ ꯇ꯭ꯔꯦꯅꯤꯡ ꯄ꯭ꯔꯣꯒ꯭ꯔꯥꯝ ꯀꯌꯥ ꯄꯥꯡꯊꯣꯛꯄ ꯑꯁꯤꯅ ꯂꯧꯃꯤꯁꯤꯡꯕꯨ ꯊꯧꯅꯥ ꯍꯥꯞꯂꯤ ꯍꯥꯏꯕꯗ ꯍꯥꯏꯃꯟꯕ ꯊꯣꯛꯂꯣꯏ꯫ ꯍꯥꯟꯅ ꯂꯩꯔꯝꯕ ꯈꯣꯏ ꯂꯣꯛꯄꯒꯤ ꯃꯑꯣꯡ ꯑꯗꯨ ꯃꯇꯝꯒ ꯆꯨꯅꯅ ꯁꯥꯏꯟꯇꯤꯐꯤꯛ ꯑꯣꯏꯕ ꯃꯑꯣꯡꯗ ꯃꯇꯧ ꯀꯔꯝꯅ ꯌꯥꯝꯅ ꯂꯥꯏꯅ ꯈꯣꯏꯍꯤ ꯄꯨꯊꯣꯛꯀꯗꯕꯒꯦ ꯍꯥꯏꯕꯒꯤ ꯃꯇꯥꯡꯗ ꯆꯠꯊꯒꯗꯧꯔꯤꯕ ꯇ꯭ꯔꯦꯅꯤꯡ ꯄ꯭ꯔꯣꯒ꯭ꯔꯥꯝ ꯑꯁꯤꯅ ꯍꯦꯟꯅ ꯀꯥꯟꯅꯕ ꯄꯤꯔꯒꯅꯤ ꯍꯥꯏꯈꯤ꯫ ꯊꯧꯔꯝꯒꯤ ꯁꯔꯨꯛ ꯑꯃ ꯑꯣꯏꯅ ꯈꯣꯏ ꯎꯄꯨꯁꯤꯡꯁꯨ ꯌꯦꯟꯊꯣꯛꯈꯤ꯫ ꯇ꯭ꯔꯦꯅꯤꯡ ꯄ꯭ꯔꯣꯒ꯭ꯔꯥꯝ ꯑꯁꯤꯗ ꯃꯅꯤꯄꯨꯔꯒꯤ ꯗꯤꯁꯇ꯭ꯔꯤꯛ ꯃꯥꯄꯟ, ꯏꯝꯐꯥꯜ ꯏꯁ, ꯏꯝꯐꯥꯜ ꯋꯦꯁ, ꯊꯧꯕꯥꯜ, ꯕꯤꯁꯅꯨꯄꯨꯔ, ꯅꯣꯅꯦ, ꯇꯃꯦꯡꯂꯣꯡ, ꯎꯈ꯭ꯔꯨꯜ, ꯀꯥꯝꯖꯣꯡ ꯑꯃꯗꯤ ꯁꯦꯅꯥꯄꯇꯤꯗꯒꯤ ꯂꯧꯃꯤ 30 ꯔꯣꯝꯅ ꯁꯔꯨꯛ ꯌꯥꯔꯤ꯫ ꯉꯁꯤ ꯑꯍꯥꯟꯕꯒꯤ ꯑꯣꯏꯅ COA-CAU ꯏꯝꯐꯥꯜꯒꯤ AICRPꯒꯤ ꯄ꯭ꯔꯤꯟꯁꯤꯄꯥꯜ ꯏꯟꯚꯦꯁꯇꯤꯒꯦꯇꯔ ꯗꯣꯛꯇꯔ ꯅꯤꯂꯤꯃꯥ ꯀꯔꯥꯝ ꯑꯃꯗꯤ ꯕꯤ ꯄ꯭ꯔꯣꯐꯦꯁꯅꯦꯜ ꯑꯔꯥꯝꯕꯝ ꯁꯨꯆꯤꯇ꯭ꯔꯥ ꯗꯦꯕꯤꯅ ꯔꯤꯁꯣꯔꯁ ꯄꯔꯁꯟꯁꯤꯡ ꯑꯣꯏꯅ ꯇꯣꯉꯥꯟ ꯇꯣꯉꯥꯟꯕ ꯇꯣꯄꯤꯛꯇ ꯋꯥ ꯉꯥꯡꯈꯤ꯫ ꯊꯧꯔꯝꯒꯤ ꯃꯅꯨꯡ ꯆꯟꯅ ꯁꯔꯨꯛ ꯌꯥꯔꯤꯕ ꯂꯧꯃꯤꯁꯤꯡ ꯁꯛꯈꯪ ꯃꯥꯏꯈꯪꯅꯕꯒ ꯂꯣꯏꯅꯅ ꯏꯟꯇꯔꯦꯛꯁꯟꯁꯨ ꯇꯧꯅꯈꯤ꯫ Honey from the wild or naturally producing honeys, we are only harvesting in olden days. But now we are in a trend of this culturing or rearing of honeybee and their harvesting of honeybee, then byproducts of honeybee. Because continuous years we are starting, and when this AKREEP honeybee comes, then we started, we got some of the startup or some beekeepers friends. Then we started coordinating, and then those who don't know before how to rear, how to do all these techniques, they became knowing. ꯆꯥꯟꯗꯤꯒꯔꯗ ꯄꯥꯡꯊꯣꯛꯈꯤꯕ kidney transplant ꯄꯦꯁꯦꯟꯠꯁꯤꯡꯒꯤ ꯑꯣꯏꯕ ꯅꯦꯁꯅꯦꯜ PGI transplant games 2025ꯇ 5000 metre race ꯋꯥꯛꯇ silver medal ꯂꯧꯔꯛꯈ꯭ꯔꯕ All Manipur Kidney Transplant Patients Welfare Associationꯒꯤ member ꯑꯣꯏꯔꯤꯕ ꯄꯨꯈ꯭ꯔꯝꯕꯝ ꯑꯅꯟ ꯁꯤꯡꯕꯨ ꯉꯁꯤ ꯏꯝꯐꯥꯜ ꯏꯟꯇꯔꯅꯦꯁꯅꯦꯜ ꯑꯦꯌꯔꯄꯣꯔꯠꯇ ꯌꯧꯔꯛꯄꯗ ꯑꯦꯁꯣꯁꯤꯌꯦꯁꯟꯒꯤ ꯃꯦꯝꯕꯔꯁꯤꯡ, ꯁꯂꯦꯟ ꯗꯤꯖꯤꯇꯦꯜꯒꯤ ꯃꯤꯍꯨꯠꯁꯤꯡ ꯂꯣꯏꯅꯅ ꯊꯝꯅꯥꯄꯣꯛꯄꯤ ꯌꯨꯠ ꯋꯥꯔꯀꯔꯁ ꯀ꯭ꯂꯕꯀꯤ ꯃꯤꯍꯨꯠꯁꯤꯡꯅ ꯍꯔꯥꯎ ꯇꯌꯥꯝꯅ ꯑꯣꯛꯈ꯭ꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯩꯇꯩ ꯑꯃꯗꯤ ꯀꯨꯀꯤꯒꯤ ꯂꯩꯔꯤꯕ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒꯤ ꯇꯣꯉꯥꯟ ꯇꯣꯉꯥꯟꯕ ꯃꯤꯍꯨꯠ ꯀꯥꯡꯕꯨꯁꯤꯡ ꯌꯥꯎꯅ ꯉꯁꯤ ꯅ꯭ꯌꯨ ꯗꯦꯜꯂꯤꯗ ꯅꯥꯀꯜ ꯑꯍꯨꯝꯒꯤ ꯋꯥꯔꯤ ꯁꯥꯅꯕ ꯍꯧꯈ꯭ꯔꯦ꯫ ꯆꯨꯔꯥꯆꯥꯟꯗꯄꯨꯔ ꯗꯤꯁꯇ꯭ꯔꯤꯛꯀꯤ ꯅ꯭ꯌꯨ ꯖꯣꯚꯦꯡ ꯚꯤꯂꯦꯖꯇ ꯍꯨꯏꯅ ꯆꯤꯛꯄꯗꯒꯤ ꯁꯟꯗꯣꯛꯀꯟꯕ ꯔꯦꯕꯤꯁ ꯂꯩꯅꯥ ꯁꯟꯗꯣꯔꯛꯄ ꯊꯦꯡꯅꯕꯗꯒꯤ ꯗꯤꯁꯇ꯭ꯔꯤꯛ ꯃꯦꯖꯤꯁꯇ꯭ꯔꯦꯠ ꯆꯨꯔꯥꯆꯥꯟꯗꯄꯨꯔꯅ ꯀꯟꯇꯦꯟꯃꯦꯟꯠ ꯖꯣꯟꯅꯤ ꯍꯥꯏꯅ ꯂꯥꯎꯊꯣꯛꯈ꯭ꯔꯦ꯫ ꯑꯃꯗꯤ ꯃꯅꯤꯄꯨꯔꯗꯒꯤ MLA ꯀꯌꯥꯅ ꯁꯔꯨꯛ ꯌꯥꯗꯨꯅ ꯒꯨꯋꯥꯍꯥꯇꯤꯒꯤ ꯔꯨꯛꯃꯅꯤ ꯅꯒꯔ ꯑꯣꯗꯤꯇꯣꯔꯤꯌꯝꯗ ꯄꯥꯡꯊꯣꯛꯈꯤꯕ ꯑꯍꯥꯟꯕ ꯑꯁꯥꯝ ꯁ꯭ꯇꯦꯠ ꯂꯦꯚꯦꯜ ꯍꯨꯟ ꯊꯥꯗꯧ ꯀꯜꯆꯔꯦꯜ ꯐꯦꯁꯇꯤꯚꯦꯜ 2025 ꯍꯧꯗꯣꯛꯈ꯭ꯔꯦ꯫ ꯍꯧꯖꯤꯛ ꯐꯥꯎꯕꯒꯤ ꯑꯥꯏꯁꯀꯣꯝ ꯅ꯭ꯌꯨꯁꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕꯁꯤꯡꯕꯨ ꯑꯃꯨꯛ ꯍꯟꯅ ꯈꯨꯔꯨꯝꯖꯔꯤ꯫